ꯃꯈꯥ ꯆꯠꯊꯖꯔꯛꯄꯁꯤꯗꯤ ꯆꯦꯞꯇꯔ 6 ꯁꯨꯕꯅꯤ ꯍꯧꯖꯔꯒꯦ ꯇꯝꯒꯤ ꯄꯣꯝꯕꯤ ꯑꯄꯤꯈꯛ ꯄꯤꯛꯅ ꯁꯥꯗꯣꯟ ꯀꯛꯈ꯭ꯔꯕ ꯂꯥꯏꯕꯛ ꯊꯤꯕꯤ ꯈꯥꯡꯉꯨ ꯊꯛꯀꯤ ꯂꯣꯏꯕꯤ ꯊꯛꯀꯤ ꯈꯪꯗ ꯈꯨꯜ ꯆꯦꯛꯂꯥ ꯑꯣꯏꯅ ꯊꯨꯡꯈꯤꯕ ꯀꯨꯝꯌꯣꯟ ꯀꯌꯥ ꯂꯦꯜꯂꯛꯂꯦ ꯋꯥꯡ ꯆꯥꯎꯔꯕ ꯆꯤꯡꯖꯥꯎ ꯑꯀꯤꯕ ꯐꯪꯂꯕ ꯏꯄꯥꯛ ꯑꯃꯠꯇꯅꯁꯨ ꯃꯤꯀꯨꯞ ꯑꯃ ꯐꯥꯎꯕ ꯄꯜꯍꯟꯕ ꯉꯝꯈꯤꯗ꯭ꯔꯕ ꯃꯇꯝꯒꯤ ꯏꯆꯦꯜꯅꯤ ꯂꯥꯟꯖꯪ ꯊꯧꯔꯕ ꯂꯥꯅꯥꯕ ꯀꯌꯥ ꯌꯦꯡꯅꯕ ꯄꯨꯝꯕꯒꯤ ꯃꯥꯒꯤ ꯈꯨꯌꯥꯈꯥꯗ ꯂꯩꯃꯥꯏ ꯅꯍꯟꯈ꯭ꯔꯕ ꯃꯇꯤꯛ ꯃꯉꯥ ꯂꯩꯔꯕ ꯃꯍꯥꯛꯅꯁꯨ ꯃꯇꯝꯕꯨ ꯊꯤꯡꯕ ꯉꯝꯗꯦ ꯃꯍꯥꯛꯅ ꯅꯣꯠꯂꯝꯕ ꯇꯥꯍꯧꯕ ꯇꯣꯔꯕꯥꯟꯒꯤ ꯈꯣꯡꯒꯨꯜꯁꯤꯡ ꯂꯤꯗꯨꯅ ꯊꯧꯅꯥ ꯐꯕ ꯀꯌꯥꯁꯨ ꯃꯊꯪ ꯆꯠꯅꯈ꯭ꯔꯤ ꯀꯅꯥꯅ ꯃꯇꯝꯒꯤ ꯂꯥꯟꯖꯪꯗ ꯃꯥꯏ ꯄꯥꯛꯄ ꯉꯝꯂꯨꯒꯅꯤ ꯃꯤꯆꯪ ꯁꯪꯒꯟ ꯑꯣꯏꯗꯕ ꯋꯥꯔꯦ ꯋꯥꯅ ꯍꯧꯈꯤꯕ ꯂꯦꯞꯄ ꯅꯥꯏꯗ꯭ꯔꯕ ꯃꯇꯝꯒꯤ ꯏꯆꯦꯜꯅꯤ ꯇꯃꯨꯕꯤꯒꯤ ꯋꯥꯔꯕ ꯄꯨꯟꯁꯤꯕꯨ ꯁꯨꯛꯂꯕ ꯁꯛꯈꯪꯗ꯭ꯔꯕ ꯆꯤꯡꯂꯩꯕꯥꯛ ꯑꯁꯤꯗ ꯑꯍꯜ ꯑꯣꯏꯔꯕꯤ ꯈꯨꯂꯥꯛꯄꯤꯒꯤ ꯌꯨꯝ ꯑꯗꯨꯗ ꯑꯃꯨꯛ ꯂꯦꯞꯄ ꯇꯧꯔꯝꯗꯅ ꯃꯊꯪ ꯆꯠꯈ꯭ꯔꯤ ꯑꯉꯛꯄ ꯄꯨꯟꯁꯤ ꯈꯣꯡꯆꯠꯅꯤ ꯄꯣꯛꯄꯗꯒꯤ ꯁꯛ ꯈꯪꯖꯔꯛꯇ꯭ꯔꯕ ꯈꯨꯜ ꯑꯁꯤꯗ ꯃꯩꯇꯩ ꯅꯨꯄꯤ ꯃꯆꯥ ꯑꯃꯅ ꯑꯁꯨꯝꯅ ꯄꯨꯟꯁꯤ ꯂꯦꯟꯈꯤꯒꯅꯤ ꯍꯥꯏꯕ ꯋꯥꯈꯜ ꯀꯅꯥꯅꯁꯨ ꯂꯥꯝꯕ ꯐꯪꯗ꯭ꯔꯕ ꯋꯥꯅꯤ ꯉꯁꯤ ꯐꯥꯎꯔꯕꯗ ꯆꯤꯡꯃꯤ ꯅꯨꯄꯤ ꯑꯃꯅꯤ ꯍꯥꯏꯅ ꯈꯪꯅꯔꯕꯁꯨ ꯃꯩꯇꯩꯒꯤ ꯆꯠꯅꯕꯤ ꯑꯃꯠꯇꯁꯨ ꯇꯃꯨꯕꯤꯅ ꯀꯥꯏꯔꯛꯇꯦ ꯑꯍꯜ ꯑꯣꯏꯔꯕꯤ ꯈꯨꯂꯥꯛꯄꯤ ꯃꯃꯥ ꯃꯆꯥꯕꯨ ꯃꯃꯣꯝꯁꯛꯅ ꯃꯥꯟꯅꯅ ꯉꯥꯛ ꯁꯦꯜꯂꯛꯏ ꯈꯪꯗ꯭ꯔꯦ ꯍꯧꯈꯤꯕ ꯃꯄꯣꯛ ꯂꯥꯡꯉꯣꯟꯗ ꯀꯔꯤꯕꯨ ꯂꯩꯅꯈꯤꯕꯅꯣ ꯁꯖꯤꯛ ꯊꯕꯥꯒꯨꯝꯅ ꯉꯥꯜꯂꯝꯕꯤ ꯊꯛꯇ ꯃꯆꯦꯝ ꯁꯥꯠꯇ꯭ꯔꯕꯤ ꯈꯥꯗ ꯃꯅꯥꯎ ꯄꯣꯝꯗ꯭ꯔꯕꯤ ꯈꯨꯂꯥꯛꯄꯤꯒꯤ ꯃꯃꯣꯝꯅ ꯂꯩꯈꯤꯗꯕ ꯅꯨꯃꯤꯠꯇꯒꯤ ꯈꯪꯍꯧꯗꯅ ꯃꯥꯏꯊꯣꯡ ꯃꯌꯦꯡ ꯇꯥꯈ꯭ꯔꯕꯤ ꯈꯨꯂꯥꯛꯄꯤꯅ ꯇꯝꯒꯤ ꯃꯃꯣꯝ ꯐꯪꯕꯗ ꯑꯋꯥ ꯀꯣꯡꯒꯥꯏ ꯀꯣꯛꯂꯛꯂꯦ ꯑꯇꯦꯟ ꯑꯁꯥꯡ ꯈꯨꯟꯁꯤꯗ ꯃꯈꯣꯏꯕꯨ ꯀꯜꯂꯛꯅꯕ ꯄꯨꯟꯁꯤ ꯁꯥꯡꯅ ꯂꯩꯈꯤꯒꯦ ꯅꯤꯡꯈꯠꯂꯛꯂꯦ ꯆꯥꯎꯅ ꯅꯥꯎꯀꯣꯜꯂꯝꯕꯤ ꯈꯥꯡꯉꯨ ꯊꯛꯀꯤ ꯄꯂꯦꯝꯅ ꯃꯃꯣꯝꯒꯤ ꯃꯤꯡꯈꯩ ꯊꯣꯜꯂꯛꯏ ꯄꯥꯝꯍꯩꯕꯤ ꯍꯥꯏꯅ ꯈꯨꯜ ꯄꯨꯝꯅꯃꯛꯅ ꯃꯥꯕꯨ ꯄꯥꯝꯍꯩꯕꯤ ꯍꯥꯏꯅ ꯈꯪꯅꯔꯛꯏ ꯅꯋꯥ ꯑꯣꯏꯔꯝꯕ ꯂꯩꯁꯛ ꯂꯩꯆꯨ ꯈꯪꯂꯝꯗꯕ ꯇꯝꯗ ꯄꯣꯝꯁꯥꯠꯅꯔꯒ ꯂꯣꯏꯕꯤ ꯆꯤꯡꯗ ꯄꯂꯦꯝ ꯃꯇꯨꯡ ꯏꯟꯈꯤꯕ ꯄꯥꯔꯤ ꯇꯣꯝꯄꯣꯛꯁꯨ ꯄꯥꯟꯈꯠꯂꯛꯄ ꯊꯥꯖꯗꯨ ꯃꯉꯥꯏꯔꯦ ꯅꯣꯡꯃ ꯅꯣꯡꯃꯒꯤ ꯃꯄꯨꯡ ꯃꯔꯩ ꯐꯥꯔꯛꯏ ꯎꯅꯥ ꯊꯛꯇ ꯌꯥꯇꯥꯗꯨꯅ ꯎꯔꯨ ꯎꯔꯥꯗ ꯃꯣꯟꯈꯥꯡꯅꯗꯨꯅ ꯆꯤꯡꯒꯤ ꯍꯩꯔꯥꯡ ꯆꯤꯟꯗꯝ ꯑꯣꯏ ꯆꯤꯡꯖꯨꯝ ꯂꯥꯏꯖ ꯏꯈꯧꯂꯥꯡ ꯀꯣꯛꯆꯗꯨꯅ ꯁꯪꯒꯨꯂꯛꯇꯒꯤ ꯆꯤꯊꯍꯧꯔꯕ ꯆꯦꯛꯂꯥꯒꯨꯝ ꯃꯇꯣꯝꯇ ꯅꯥꯏꯇꯣꯝ ꯆꯥꯛꯇꯥꯗꯨꯅ ꯑꯉꯥꯡ ꯄꯤꯁꯛ ꯄꯤꯛꯂꯝꯕꯗꯒꯤ ꯆꯍꯤ 7-9ꯒꯤ ꯃꯇꯝ ꯑꯣꯏꯔꯛꯂꯦ ꯃꯇꯤꯛ ꯆꯥꯕ ꯈꯨꯠꯍꯩꯕ ꯂꯩꯔꯥꯡ ꯂꯩꯈꯣꯡ ꯁꯣꯝꯗꯨꯅ ꯂꯥꯏꯖ ꯈꯤꯛꯂꯦꯟ ꯄꯤꯔꯕꯗꯤ ꯁꯤꯡꯉꯦꯜ ꯂꯩꯍꯧ ꯐꯔꯒꯗꯕꯅꯤ ꯑꯗꯨꯕꯨ ꯃꯔꯧ ꯂꯩꯕ ꯈꯣꯌꯨꯝꯅ ꯃꯍꯥꯛꯀꯤꯗꯃꯛꯇ ꯀꯅꯥꯅꯁꯨ ꯇꯝꯕꯤꯔꯝꯗ꯭ꯔꯦ ꯃꯥꯒꯤ ꯍꯥꯏꯕꯃꯛꯇꯕꯨ ꯄꯂꯦꯝ ꯃꯃꯥꯒ ꯃꯕꯦꯟ ꯁꯛꯂꯕꯤ ꯆꯍꯤ ꯆꯩꯁꯤꯡ ꯌꯥꯝꯂꯕꯤ ꯆꯍꯤꯅ ꯅꯜꯂꯕꯤ ꯈꯨꯂꯥꯛꯄꯤꯒ ꯑꯅꯤ ꯑꯁꯤꯇ ꯃꯉꯥꯏꯔꯦ ꯁꯥꯗꯣꯟ ꯀꯛꯈ꯭ꯔꯕ ꯆꯦꯛꯂꯥ ꯑꯣꯏꯕꯅ ꯀꯣꯏꯅ ꯄꯥꯏꯖꯗꯨꯅ ꯑꯊꯥꯞꯄ ꯃꯐꯝꯗ ꯆꯥꯛꯇꯥꯖꯕꯁꯨ ꯆꯦꯛꯂꯥ ꯃꯄꯥ ꯑꯣꯏꯈꯤꯗꯦ ꯆꯥꯅꯤꯡꯕ ꯍꯩꯔꯥꯡ ꯆꯥꯈꯤꯗꯦ ꯆꯤꯡꯗ ꯇꯣꯡꯗꯨꯅ ꯃꯔꯣꯜ ꯈꯪꯗꯅ ꯄꯥꯔꯤ ꯃꯄꯨꯡ ꯐꯥꯔꯛꯏ ꯄꯂꯦꯝꯅ ꯊꯣꯟꯕ ꯀꯣꯂꯣꯏ ꯈꯨꯟ ꯐꯣꯡꯕ ꯌꯥꯈꯤꯗꯦ ꯄꯥꯔꯤ ꯍꯥꯏꯅ ꯈꯪꯅꯔꯛꯏ ꯄꯥꯔꯤ ꯃꯇꯨꯡ ꯏꯟꯈꯤꯕ ꯍꯨꯏꯅꯥꯎ ꯑꯗꯨꯁꯨ ꯉꯁꯤ ꯐꯥꯎꯕ ꯍꯤꯡꯂꯤ ꯁꯔꯦꯞ ꯐꯥꯖꯤꯜꯂꯛꯂꯦ ꯈꯨꯟ ꯑꯄꯨꯝꯕ ꯄꯥꯔꯤꯕꯨ ꯁꯛ ꯈꯪꯅꯔꯛꯂꯦ ꯈꯣꯡꯖꯥꯏ ꯃꯆꯥꯅꯤ ꯈꯨꯂꯥꯛꯄꯤꯒꯤ ꯃꯉꯥꯏꯅꯤ ꯍꯥꯏꯅ ꯈꯨꯟꯒꯤ ꯃꯃꯥꯟꯅꯕꯁꯤꯡꯅ ꯃꯥꯒꯤ ꯃꯅꯥꯛꯇ ꯁꯥꯟꯅꯃꯤꯟꯅꯒꯗꯕꯒꯤ ꯇꯛꯇꯅ ꯍꯧꯕ ꯂꯥꯛꯂꯤ ꯀꯥꯡꯂꯝ ꯍꯥꯔꯝ ꯈꯪꯗ꯭ꯔꯤꯕ ꯑꯉꯥꯡꯁꯤꯡꯅ ꯃꯍꯧꯁꯥꯅ ꯑꯉꯥꯡ ꯑꯣꯏꯕꯒꯤ ꯃꯃꯥꯟꯅꯕꯁꯤꯡꯒ ꯁꯥꯟꯅꯃꯤꯟꯅꯅꯤꯡꯕ ꯇꯣꯠꯅꯅꯤꯡꯕ ꯇꯤꯟꯅꯅꯤꯡꯕ ꯊꯤꯡꯕ ꯌꯥꯔꯛꯇ꯭ꯔꯦ ꯍꯟꯖꯤꯟꯅ ꯊꯤꯡꯂꯨꯔꯕꯁꯨ ꯈꯨꯟꯒꯤ ꯃꯃꯥꯡꯗ ꯆꯤꯡꯅꯕ ꯄꯣꯛꯂꯛꯀꯅꯤ ꯍꯥꯏꯕꯒꯤ ꯋꯥꯔꯕ ꯃꯇꯥꯡꯅꯤ ꯈꯨꯂꯥꯛꯄꯤꯅ ꯌꯥꯝꯅ ꯋꯥꯅ ꯍꯤꯅꯥꯎ ꯁꯥꯔꯛꯏ ꯃꯁꯨꯕꯨ ꯃꯥꯡꯈꯤꯗꯅꯕ ꯑꯃꯁꯨꯡ ꯃꯁꯥꯗ ꯈꯨꯟꯒꯤ ꯆꯠꯅꯕꯤ ꯑꯗꯨ ꯆꯨꯈꯤꯗꯅꯕ ꯅꯣꯡꯃ ꯅꯨꯃꯤꯗꯥꯡ ꯋꯥꯏꯔꯝꯒꯤ ꯃꯇꯝꯅꯤ ꯄꯨꯔꯅꯤꯃꯥ ꯃꯇꯨꯡꯒꯤ ꯅꯤꯅꯤ ꯀꯣꯟꯕꯅꯤ ꯊꯥꯕꯜꯅ ꯆꯤꯡꯂꯩꯕꯥꯛ ꯑꯗꯨ ꯐꯤꯉꯧ ꯐꯧꯕꯒꯨꯝꯅ ꯅꯤꯡꯊꯤꯔꯦ ꯃꯦꯔꯥ ꯊꯥꯒꯤ ꯊꯥꯒꯧ ꯍꯧꯅꯕ ꯂꯨꯋꯥꯡꯂꯣꯟ ꯂꯥꯛꯄꯤꯒꯤ ꯏꯃꯨꯡꯁꯨ ꯃꯁꯨ ꯃꯕꯦꯟ ꯐꯨꯅꯥꯛ ꯋꯥꯡꯃꯗ ꯐꯝꯗꯨꯅ ꯋꯥꯔꯤ ꯁꯥꯟꯅꯔꯤ ꯐꯨꯅꯥꯛ ꯍꯥꯏꯕꯗꯤ ꯑꯩꯈꯣꯏꯒꯤ ꯃꯩꯇꯩꯒꯤ
नत्रगा चिंगी ओइरो मणिपुरगी अखोइगी चनरोल अमा लै अखोइना चाखुम हाइबसिना चाक थोंगनबा मफम फुनाग हाइबसिना अखोइना मई से अखोइगी फुनाग सेसिदा हौदुना अदुम अखोइगी थंबा अदुना ईश्वरगी मफमनि हाइननासु अखोइना थाजनबा फुंगा लाइरु काइना हाइबसे हुजिंग मतमदा आंगांसिंगना खंगद्रबा मियेंगी वांगमदा अदुगी वांगमदा लैराबनी अदुना युम अमा पालबदी मैतैगिदी चिंगिदी चाखुम फुंगा हाइबसे लैतबा यादे अदुनी फुंगा हाइरिसे इबेन इमा लाकदबा कयां वाली सिंग चनबा चटखिबनी लाकलनी करिगिनो आइदि पारिना मागी सिंगी खुलाकपीदुदा माना इबेन हाइना मिंगौई सिंग चनबा चटखिबनी लाकलनी करिगिनो चुमना हंगबनी हयेंगदी आइसु सिंग चनबा चटकनी इमागी मतुंग इल्लुगनी आंगांगना चटपा ngampot nate इबेन यनाकता लेनिंगद्रबरा खुलाकपीना हंगिन इमानबा सिंगल लोइनना सिंग चनबा चटनैदा इबेन इमानबा लोइनबकसु चटनैदो आइसु ngamganiदा नमागा ngangnौ नमाना याद्रबदी इबेन नंगबु थाबा ngamde aina haiba इंद्रबदी नहाका एगा वांगांगनारोय आइदि हुजिकी पारी से मबेन सिना अतोपा मफमदा यामना खंगहनिंगदबदो अदो हाइबा यादबनिना असुमना खुलाकपीना मसु मबेन वारी सानै असुमना ngangnariङैदा आंगांग मयाम लाकपगी मनिन तारकले मपानदगी पारी ममानबना अमना कौरई पारी मपान थोकलो सानरुसी खुलाकपीना मनुंगदगी खुमलई कना कनानो अखोइनी खुलाकपी पारी होगे लाकपनी फिबुल हाबी सानगदौरिबनी फिबुल हाबीना फीना मतुम तारगा सानबा याम नुंसीबा अमा लै मैत्रबाक्ता चनरंबा पारी तुमिना मपान थोखरे मबेना इलगली मबेनु मतुंग इलिमनी नमा लाकलगा सावरनी नमा लाकलगा चलुनी इबुंगो कैदौगे इबेन इमा लाकलगादि चलहलरोये नुमिदांगदसु करिगी फिबुल हाबी सानगदौरिबनो ममानबा मयामना चिंगदुना पुखरे चिंगी ममानबा मयामसिना मबेन हाइबा अदुगी पाखुमसु पिरमद्रे मागी हुई अदुसु मतुंग इनाखरे खुलाकपीना मवोल खलई इमुंगदगी मपान थोलकले अरापदा खुनगी चिथेक्ता ngang mayam langba tari chatsi kadai chakanusi kadai onthongna ningamde masubu pangkan kanna hek thingbasu ya mayada thingdabasu yada wakhangi pale phangkhangidre pari puraktrabasu yengbadadi yenglurage khalai saisu oma paiduna imungdagi mapan thorakle khulakpina kairoi lekaigi koikhidaba kado matam yam sanglaglabani adu ngasidi masu hakannabagi ingkhol maton tana lakle ingkhol maton adu so mugla lakle angang mayam sanariba mafamdu tana lakle angang oibagi honaba parina harauna mamanaba singi marakta koisen chenuna sanawo bada khamba dilaradana ahoina dum mapuk nore pari kauduna porake haibagi masugi pungningda nungaroi dobadu khalubada tuminna adum halakle pari mamanaba singa yam harauna sanari ngasina ahanba numini hangat anda chenduna sanabadagi parina imung adudagi mangol kachinda thamba yugi kharungama thenglure yuna mafamado pumtao hek tawthokle angang punamak sanaba lepkhre khara amana kiduna chen khibasu yaure pari di tumina leptuna adum mare imung adugi angang amana chensin khiduna mapa da taklure iping na mapa masa imung dagi mapan thorakle pari tanga kengli yumbu adudi sawbana luton ka khare kari thole sidi haiduna pari gi mamai da hanna khubak na thare asawbadagi angang ni haiba yengbi khidre pari na kapladuna uhodaduna thengkhibani haina khumle mamit namit pandro napa nama mafam khangdaba kadai dagi angang no sibo tana dum thinchira nupa aduna saibaga loinana hanna phurabada magi matung ilakbo hui adusu nupa aduda khong lauduna chensen khre pari mamang thattuna lekhre pari bukan ge matagum sauramba yumbu adusu imungda changsin khre tama paiduna puduna mukthorale hui adu hatoklage haibagi matani mato aduda pari na magi hui adu kolei ai hui da taina biganu aina lanbani pa kapladuna haire angang aduna kanduna lairabada
ꯌꯨꯝꯕꯨꯗꯨ ꯄꯥꯡꯒꯜ ꯊꯣꯛꯈꯤꯗ꯭ꯔꯦ ꯆꯩꯔꯛꯏ ꯆꯠꯈ꯭ꯔꯣ ꯈꯨꯟꯗꯥꯡꯕꯤꯒꯤ ꯃꯆꯥ ꯃꯇꯨꯡ ꯃꯅꯥꯎ ꯇꯧꯔꯕꯗꯤ ꯈꯪꯒꯅꯤ ꯅꯪ ꯑꯉꯥꯡ ꯄꯨꯝꯅꯃꯛ ꯍꯧꯗꯨꯅ ꯆꯦꯟꯅꯈ꯭ꯔꯦ ꯄꯥꯔꯤꯅ ꯃꯃꯥꯟꯅꯕꯁꯤꯡ ꯆꯦꯟꯈ꯭ꯔꯕꯗ ꯃꯥꯒꯤ ꯍꯨꯏꯗꯨ ꯄꯨꯗꯨꯅ ꯃꯐꯝ ꯈꯪꯗꯅ ꯊꯣꯛꯂꯛꯏ ꯃꯃꯥꯟꯅꯕ ꯑꯃꯅ ꯇꯨꯃꯤꯟꯅ ꯃꯈꯨꯠ ꯄꯥꯏꯗꯨꯅ ꯆꯠꯂꯁꯤ ꯍꯥꯏꯅ ꯂꯣꯟꯅ ꯆꯤꯡꯕꯤꯔꯦ ꯄꯥꯔꯤ ꯀꯞꯅ ꯀꯞꯅ ꯃꯇꯨꯡ ꯏꯜꯂꯛꯏ ꯃꯌꯨꯝ ꯌꯧꯔꯛꯂꯕꯗ ꯀꯞꯄ ꯇꯣꯛꯂꯦ ꯃꯃꯥꯟꯅꯕ ꯑꯗꯨꯁꯨ ꯆꯠꯈ꯭ꯔꯦ ꯐꯛꯀꯤ ꯊꯣꯡ ꯑꯗꯨ ꯍꯥꯡꯗꯣꯛꯇꯨꯅ ꯏꯃꯨꯡꯗ ꯆꯪꯂꯛꯏ ꯁꯥꯎꯔꯕ ꯍꯨꯏ ꯑꯗꯨꯅ ꯃꯃꯤꯠꯇ ꯏ ꯀꯥꯔꯗꯨꯅ ꯈꯣꯡꯅ ꯊꯣꯡꯖꯤꯜ ꯋꯥꯡꯃꯗ ꯂꯩꯍꯧꯔꯦ ꯐꯨꯅꯥꯛ ꯃꯄꯥꯟꯗ ꯐꯝꯗꯨꯅ ꯈꯨꯂꯥꯛꯄꯤꯅ ꯃꯁꯨꯕꯨ ꯉꯥꯏꯔꯝꯃꯤ ꯍꯟꯅ ꯌꯦꯡꯈꯠꯈꯤꯕꯗ ꯄꯥꯔꯤꯒꯤ ꯇꯨꯃꯤꯟꯅ ꯅꯨꯡꯁꯨꯛ ꯅꯨꯡꯖꯥꯅꯅ ꯂꯦꯞꯂꯝꯕ ꯎꯕꯗ ꯃꯕꯦꯟꯅ ꯐꯝꯃꯣ ꯂꯥꯎ ꯁꯥꯟꯅꯕ ꯂꯣꯏꯔꯕ꯭ꯔꯥ ꯍꯥꯏꯅ ꯃꯁꯨꯕꯨ ꯃꯈꯨꯠ ꯄꯥꯏꯗꯨꯅ ꯆꯤꯡꯁꯤꯟꯕꯤꯔꯦ ꯄꯥꯔꯤꯁꯨ ꯆꯪꯁꯤꯜꯂꯦ ꯃꯩꯒꯤ ꯃꯉꯥꯜꯅ ꯑꯉꯥꯡ ꯑꯗꯨꯒꯤ ꯃꯃꯥꯏꯗ ꯇꯥꯔꯝꯕ ꯈꯨꯠꯀꯤ ꯈꯨꯠꯐꯝ ꯂꯩꯔꯝꯕ ꯑꯃꯁꯨꯡ ꯃꯤꯠ ꯑꯅꯤꯃꯛ ꯄꯤꯒꯤ ꯏꯔꯥ ꯆꯦꯜꯂꯝꯕ ꯎꯔꯨꯔꯦ ꯃꯕꯦꯟꯅ ꯈꯨꯂꯥꯛꯄꯤ ꯈꯪꯄ꯭ꯔꯦꯛ ꯈꯪꯈ꯭ꯔꯦ ꯀꯩꯗꯧꯔꯦ ꯏꯕꯨꯡꯉꯣ ꯀꯅꯥꯒ ꯈꯠꯅꯔꯨꯔꯦ ꯁꯦꯡꯅ ꯍꯥꯏꯌꯨ ꯀꯅꯥꯅ ꯅꯉꯣꯟꯗ ꯐꯨꯔꯛꯄꯅꯣ ꯑꯩꯅ ꯂꯥꯜꯂꯨꯗꯨꯅ ꯐꯨꯔꯛꯄꯅꯤ ꯃꯤꯒꯤ ꯌꯨ ꯍꯩꯗꯣꯛꯂꯨꯔꯦ ꯑꯩꯅ ꯅꯪꯕꯨ ꯆꯠꯊꯣꯛꯀꯅꯨ ꯍꯥꯏꯕ ꯌꯥꯗꯦꯗꯣ ꯅꯃꯥ ꯂꯥꯛꯂꯒ ꯀꯔꯤ ꯈꯨꯝꯒꯅꯤ ꯍꯥꯏꯌꯨ ꯀꯅꯥꯅ ꯐꯨꯔꯛꯄꯒꯦ ꯏꯇꯥꯎꯒꯤ ꯃꯄꯥꯅ ꯑꯋꯥꯡ ꯊꯪꯕ ꯌꯨꯝ ꯑꯁꯤꯒꯤ ꯈꯨꯂꯥꯛꯄꯤ ꯁꯥꯎꯕꯅ ꯂꯨꯇꯣꯟ ꯀꯥꯈ꯭ꯔꯦ ꯃꯁꯥ ꯅꯤꯛꯂꯦ ꯑꯐ ꯐꯠꯇ ꯈꯪꯈꯤꯗ꯭ꯔꯦ ꯃꯁꯨꯒꯤꯗꯃꯛ ꯂꯃꯟ ꯈꯨꯝꯒꯦ ꯅꯤꯡꯂꯛꯂꯦ ꯄꯥꯔꯤꯅ ꯃꯕꯦꯟ ꯈ꯭ꯋꯥꯡ ꯀꯣꯜꯂꯗꯨꯅ ꯍꯥꯏꯔꯛꯏ ꯏꯕꯦꯟ ꯀꯗꯥꯏꯗ ꯆꯠꯀꯗꯧꯔꯤꯕꯅꯣ ꯅꯍꯥꯛꯄꯨ ꯐꯨꯔꯛꯄ ꯃꯤꯁꯛꯇꯣ ꯊꯤꯔꯨꯒꯦ ꯆꯠꯀꯅꯨꯅꯦ ꯏꯕꯦꯟ ꯑꯩꯗꯤ ꯏꯄꯥ ꯏꯃꯥ ꯃꯁꯛ ꯈꯪꯗꯕ ꯃꯆꯥꯅꯤ ꯈꯨꯂꯥꯛꯄꯤꯗꯣ ꯃꯁꯨꯒꯤ ꯋꯥꯗꯨ ꯇꯥꯔꯒ ꯃꯃꯤꯠꯇꯒꯤ ꯃꯄꯤ ꯁꯤꯟꯊꯔꯛꯏ ꯀꯅꯥꯅ ꯀꯔꯤ ꯍꯥꯏꯔꯛꯏ ꯑꯩꯕꯨ ꯃꯃꯥ ꯃꯄꯥ ꯃꯐꯝ ꯈꯪꯗꯕ ꯃꯆꯥꯅꯤ ꯈꯨꯟꯗꯥꯡꯕꯤꯒꯤ ꯃꯆꯥꯅꯤ ꯍꯥꯏꯅ ꯆꯩꯍꯧꯏꯅꯦ ꯍꯥꯏꯌꯨ ꯏꯕꯦꯟ ꯑꯩꯒꯤ ꯏꯄꯥ ꯀꯅꯥꯅꯣ ꯑꯩꯒꯤ ꯈꯨꯟ ꯀꯗꯥꯏꯗꯅꯣ ꯀꯔꯤ ꯈꯨꯝꯁꯤꯒꯦ ꯈꯪꯗ꯭ꯔꯦ ꯈꯨꯂꯥꯛꯄꯤꯗꯣ ꯍꯥꯏꯔꯛꯏ ꯃꯤꯒꯤ ꯃꯄꯥ ꯂꯩꯇꯕ ꯍꯧꯅꯕ꯭ꯔꯣ ꯅꯍꯥꯛꯄꯨ ꯄꯣꯛꯄ ꯅꯄꯥꯗꯤ ꯂꯥꯏꯕꯛ ꯊꯤꯕꯗꯒꯤ ꯑꯩꯈꯣꯏ ꯈ꯭ꯋꯥꯏꯕꯨ ꯍꯨꯟꯗꯣꯛꯂꯝꯗꯨꯅ ꯇꯥꯏꯕꯪ ꯃꯤꯆꯥꯛ ꯆꯥꯕ ꯂꯣꯏꯈ꯭ꯔꯦ ꯀꯔꯤꯒꯤꯅ ꯄꯨꯛꯅꯨꯡ ꯁꯤꯔꯤ ꯅꯃꯥꯒ ꯑꯩꯒ ꯂꯩꯔꯤꯕꯁꯤꯗꯤ ꯂꯩꯔꯤꯕ ꯑꯁꯦ ꯅꯌꯨꯝꯅꯤ ꯑꯁꯨꯝꯅ ꯈꯨꯂꯥꯛꯄꯤꯅ ꯃꯁꯨꯒꯤ ꯃꯄꯨꯛ ꯊꯦꯝꯖꯤꯜꯂꯛꯏ ꯈꯨꯂꯥꯛꯄꯤ ꯀꯔꯤꯒꯤꯗꯃꯛꯇ ꯑꯁꯨꯝꯅ ꯈꯨꯝꯂꯨꯔꯤꯕꯅꯣ ꯍꯥꯏꯕꯗꯨꯁꯨ ꯈꯪꯂꯝꯗꯦ ꯃꯈꯨꯟꯆꯦꯜ ꯅꯤꯛꯂꯦ ꯃꯈꯥ ꯇꯥꯕ ꯉꯝꯈꯤꯗ꯭ꯔꯦ ꯆꯤꯡꯗ ꯇꯣꯡꯂꯕꯁꯨ ꯊꯃꯣꯏ ꯄꯥꯟꯕꯤ ꯅꯨꯄꯤꯅꯤ ꯑꯋꯥ ꯑꯅꯥ ꯅꯪꯂꯕꯤꯅꯤ ꯂꯨꯈ꯭ꯔꯥ ꯑꯣꯏꯔꯕꯤ ꯃꯃꯣꯝ ꯈꯥꯏꯅ ꯃꯩꯁꯥ ꯂꯥꯡꯈ꯭ꯔꯕꯤ ꯅꯧꯅ ꯃꯃꯣꯝ ꯁꯩꯁꯤꯟ ꯐꯪꯉꯩꯗ ꯋꯥꯕꯒꯤ ꯆꯥꯡ ꯈꯔ ꯍꯟꯊꯒꯗ꯭ꯔꯥ ꯈꯟꯖꯔꯝꯕꯗꯣ ꯉꯁꯤꯗꯤ ꯃꯁꯨꯒꯤ ꯋꯥꯍꯪ ꯑꯗꯨ ꯇꯥꯔꯨꯕꯗ ꯑꯍꯜ ꯑꯣꯏꯔꯕꯤ ꯄꯨꯛꯅꯤꯡ ꯑꯗꯨ ꯅꯧꯅ ꯑꯃꯨꯛ ꯃꯩꯁꯥ ꯂꯥꯡꯂꯔꯦ ꯃꯍꯥꯛꯅ ꯈꯨꯝꯈꯤꯕ ꯄꯥꯎꯈꯨꯝ ꯑꯗꯨ ꯈꯜꯂꯨꯕꯗ ꯃꯀꯣꯛ ꯉꯥꯎꯈ꯭ꯔꯦ ꯄꯨꯕ ꯉꯝꯈꯤꯗ꯭ꯔꯦ ꯄꯥꯔꯤ ꯃꯄꯨꯛꯅꯤꯡꯗ ꯃꯕꯦꯟꯒꯤ ꯄꯥꯎꯈꯨꯝ ꯇꯥꯕꯗ ꯂꯥꯏꯕꯛ ꯊꯤꯔꯕ ꯃꯄꯥ ꯂꯩꯇ꯭ꯔꯕ ꯑꯉꯥꯡ ꯑꯃꯅꯤ ꯍꯥꯏꯅ ꯈꯜꯂꯛꯏ ꯌꯥꯡꯂꯕ ꯑꯉꯥꯡꯒꯤ ꯋꯥꯈꯜꯗ ꯑꯉꯛꯄ ꯐꯪꯅ ꯆꯩꯅꯥ ꯐꯪꯈ꯭ꯔꯦ ꯃꯤꯀꯨꯞ ꯑꯗꯨꯗ ꯍꯥꯏꯕꯁꯤ ꯃꯕꯦꯟꯅ ꯐꯥꯎꯔꯛꯏ ꯄꯥꯔꯤꯅ ꯃꯕꯦꯟ ꯊꯥꯗꯣꯛꯂꯒ ꯃꯄꯥꯟ ꯊꯣꯔꯛꯂꯦ ꯑꯆꯤꯛꯄꯗ ꯄꯥꯝꯕꯒꯨꯝ ꯊꯣꯡꯖꯤꯟꯗ ꯂꯦꯞꯂꯔꯦ ꯑꯍꯥꯡꯕ ꯑꯇꯤꯌꯥꯒꯤ ꯉꯝꯈꯩꯗ ꯇꯨꯃꯤꯟꯅ ꯌꯦꯡꯂꯛꯏ ꯊꯥꯖꯒꯤ ꯃꯉꯥꯜꯅ ꯆꯨꯝꯊꯣꯛꯂꯕ ꯑꯇꯤꯌꯥꯒꯤ ꯃꯀꯣꯏꯗ ꯃꯁꯤꯡ ꯂꯥꯛꯉꯝꯗ꯭ꯔꯕ ꯊꯋꯥꯟꯃꯤꯆꯥꯛꯁꯤꯡ ꯑꯗꯨ ꯌꯦꯡꯗꯨꯅ ꯂꯩꯖꯔꯤ ꯃꯥꯒꯤ ꯄꯨꯛꯅꯤꯡꯒ ꯆꯥꯟꯅꯕꯒꯨꯝ ꯅꯤꯡꯈ꯭ꯔꯦ ꯃꯥꯕꯨ ꯊꯤꯅ ꯆꯩꯈꯤꯕ ꯃꯕꯦꯟꯅ ꯑꯃꯨꯛ ꯃꯄꯥ ꯂꯩꯇꯦ ꯍꯥꯏꯈꯤꯕ ꯄꯨꯝꯅꯃꯛ ꯇꯠꯇꯅ ꯑꯃꯨꯛ ꯇꯥꯔꯛꯏ ꯃꯃꯤꯠꯇ ꯃꯄꯤ ꯁꯤꯟꯊꯔꯛꯏ ꯑꯉꯥꯡ ꯑꯣꯏꯕꯒ ꯊꯃꯣꯏꯗ ꯈꯥꯏꯅ ꯃꯩꯆꯥꯛ ꯈꯪꯍꯜꯂꯦ ꯑꯍꯜ ꯑꯣꯏꯔꯕꯤ ꯈꯨꯂꯥꯛꯄꯤꯅ ꯑꯃꯨꯛ ꯍꯟꯅ ꯈꯟꯊꯔꯛꯄꯗ ꯃꯁꯨꯒꯤ ꯃꯅꯥꯛꯇ ꯂꯩꯔꯝꯗ꯭ꯔꯕꯗ ꯐꯤꯡꯅ ꯃꯄꯥꯟꯂꯣꯝꯗ ꯊꯣꯛꯂꯛꯏ ꯄꯥꯔꯤꯒꯤ ꯃꯇꯧ ꯎꯔꯨꯕꯗ ꯂꯩꯕ ꯉꯝꯈꯤꯗ꯭ꯔꯦ ꯈꯨꯂꯥꯛꯄꯤ ꯃꯁꯨꯒꯤꯗꯃꯛꯇ ꯂꯃꯟ ꯈꯨꯝꯒꯦ ꯍꯥꯏꯅ ꯃꯄꯨꯛꯅꯤꯡꯗ ꯂꯦꯞꯈ꯭ꯔꯦ ꯑꯁꯨꯝꯅ ꯃꯥꯡꯗ ꯑꯃꯨꯛ ꯆꯪꯁꯤꯟ ꯇꯨꯡꯗ ꯑꯃꯨꯛ ꯍꯟꯗꯣꯛ ꯈꯨꯂꯥꯛꯄꯤ ꯄꯨꯛꯅꯤꯡ ꯄꯣꯠꯂꯦꯞꯐꯝ ꯈꯪꯗ꯭ꯔꯤꯉꯩ ꯆꯩꯔꯛꯇ ꯄꯥꯝꯍꯩꯕꯤꯁꯨ ꯍꯜꯂꯛꯂꯦ ꯁꯤꯡꯖꯟ ꯀꯣꯛꯊꯣꯡ ꯄꯨꯔꯗꯨꯅ ꯃꯃꯥꯟꯅꯕꯤ ꯄꯨꯝꯅꯃꯛ ꯃꯥꯒꯤ ꯃꯀꯥꯏꯗ ꯆꯠꯅꯈ꯭ꯔꯦ ꯃꯍꯥꯛꯁꯨ ꯃꯌꯨꯝꯂꯣꯝꯗ ꯆꯪꯂꯛꯂꯦ ꯊꯣꯡꯖꯤꯟ ꯃꯄꯥꯟꯗ ꯄꯥꯔꯤ ꯂꯦꯞꯂꯝꯕꯗꯨ ꯎꯔꯨꯔꯦ ꯏꯕꯨꯡꯉꯣ ꯏꯃꯥ ꯂꯥꯛꯂꯦ ꯍꯩ ꯔꯥ ꯄꯣꯔꯛꯏ ꯏꯃꯥꯅ ꯂꯥꯛꯑꯣ ꯏꯃꯨꯡꯗ ꯆꯪꯂꯁꯤ ꯃꯆꯥꯒꯤ ꯈꯨꯖꯦꯡ ꯄꯥꯏꯗꯨꯅ ꯄꯨꯁꯤꯟꯕꯤꯔꯛꯏ ꯄꯣꯌꯣꯝ ꯊꯥꯔꯦ ꯈꯨꯂꯥꯛꯄꯤꯒꯤ ꯃꯅꯥꯛꯇ ꯆꯪꯂꯛꯂꯦ ꯃꯩꯉꯥꯟꯗ ꯃꯆꯥꯒꯤ ꯃꯥꯏꯗ ꯃꯇꯦꯡ ꯄꯣꯝꯕꯗꯣ ꯎꯔꯨꯔꯦ ꯄꯥꯝꯍꯩꯕꯤ ꯏꯉꯛ ꯉꯛꯈ꯭ꯔꯦ ꯑꯁꯥꯎꯕꯅ ꯃꯥꯡꯑꯣꯏꯅꯈ꯭ꯔꯦ
Mamita ira cheladuna ahloirabi khulakpiduda asumna hairei aina kari lankhiduna apangbangang asida tainaribano nahaki nanakta changjaphamni rei haiduna asuk lakcha thiba haunabra masabu mathada konsinjai hingna kablakle khulakpi kari haina bakum pigani ima kari ibenda sairuri ibenda nate aina migi yu haidokluba nine ima mina phurakpani masagi huna luton satlabi pamahibini palem sakna nakolakpi khulakpini haiba phawba kaukthuluri parigi mapau tabra pakhatkiduna mama saklabi ahal adugi mafamda khurumjarei ima aina lanjakre aibungakpiyu animak konnaduna kapminare khulakpina paribu matambakta pamladuna masugi mamitagi sintharakpa pidu taithokpire palem ama oiramba pamahibina maisaktu mangonda su phawkhiba male pari su singnaba amasung akibana thalaba misai adu hojik phawba magi manakongda tatana tari taurigumba sung mamada hodoke khankhidre tuminna leikhre pamhebi imung aduda leiba ngamdraduna mapan thorakle maitei lebakta onduna hikaina amuk sukaplei kumja kayagi mamangda hokhraba awaba wari ado ngachita nauna thoklabagum amuk ningkhredo mathanta angawbigum sonjarei miyoina pokpagi nungaiba habadubu asira matu sonba mibu tuhatpa haiba asi mafam kudingmakta hongba marai khara boy hainam leinam na churaba chingge ingba nungsina pamahibigi masara athauba ten nga manakhre khonjen thongna kaplabasu kanagumana takhini haibagi kibane thamoi pana chelakliba pigi seldusu thingba ngamdabane thamoi pana chelakliba pigi selbusu thingba ngamdabane angawbi oire lamlanbi mahakti ngasi khulakpina masubu irena phamhallaga pamaibi imungda kausanbirure parisu thodok aduda chagani thakani haiba ningsingkhidre insilluba yaudana phamungda mathanta changkhre insilluba yaudana phamungda mathanda changkhre phalange ohobada changlakpa thabalgi mangana molang thakta tarari parina madu ngasaida saikhiba khonjel adu hanna manakongda tarari pamhaibi amasung khulakpi anima kwa matangangna khidre phungagi maidi mari thokna yangang na sakli yonggi ohobada changlakpa kaujeng harona arangwa mainganda koipai pairi mainungda chongsinduna mathwai thaba su yauri pamhaibi su masagi manakta changkhre khulakpi ti mathanta phamhauri ngaihak leiraga mapangi mi lakpa som taba khulakpina kanano haina hanglei mapanre khumlei aine abo changlo thonglondabani karigino nangna sup thengbada aisu pamda kumlei hojikta marai paribu phubi khare haina nasuna tammi hangelakpani hoi angang mayam sanabadagi yu kharung ama haidoklui hai paribu phubi rakle imasu maram thirusira ninglambani onthokna khoirangkhre ahal matam oirakpa asida amana oirabasu amabu oirabasu kharadi khanghanba chumi mana panglak lakchaba yabro maram thiba chumina aina ningbadi mahaksu lakpa yai yugi mamal talaba yai aikhoisu hana chalubana phai aikoina hana chalubana phai adunani aina khallibase nakoina khanglibadu mangai mama macha se ipwana egida tharakpani do nakhoi khwai lei haiduna inemna thambani do khulakpina sumna khom hojing matam thengkhre heyeng nongalaga hanglubana phagani aisu chalage heyeng amuk laklage phare hallo heyeng hangluba haibadu mangai hauba chakre khulakpi thong ngasile phamungda chatkre phamungda changkhre adubu tumbadi yakhidi matang swaida chapter sigi amuk loisinjare